ꯑꯩꯒꯤ ꯏꯃꯥꯟꯅꯕ ꯑꯅꯤ ꯂꯩ, ꯑꯩꯈꯣꯏ ꯑꯍꯨꯝ ꯆꯍꯤ 10 ꯍꯦꯜꯂꯦ ꯄꯨꯜꯂꯛꯄ꯫ ꯑꯩꯈꯣꯏ ꯑꯍꯨꯝꯃꯛ ꯍꯧꯖꯤꯛ ꯂꯣꯏꯅꯃꯛ ꯏꯁꯥ ꯐꯤꯠ ꯑꯣꯏꯔꯦ, ꯏꯁꯥꯒꯤ ꯈꯣꯔꯁꯥ ꯄꯨꯝꯅꯃꯛ ꯏꯁꯥꯅ ꯍꯨꯟꯖꯕ ꯉꯝꯖꯔꯦ꯫ ꯑꯩꯈꯣꯏ ꯑꯍꯨꯝꯁꯦ ꯃꯥꯁꯇꯔꯕꯦꯁꯟ ꯁꯨꯡꯇꯧ ꯇꯧꯗꯕꯤ ꯇ꯭ꯔꯤꯄꯜ ꯑꯦꯟ ꯆꯦꯂꯦꯟꯖꯀ ꯇꯧꯗꯅ ꯃꯥꯏ ꯄꯥꯛꯃꯤꯟꯅꯈ꯭ꯔꯦ꯫ ꯑꯩꯅ ꯃꯣꯏꯕꯥꯅꯤꯁꯦ ꯑꯩꯒꯤ ꯑꯁꯦꯡꯕ ꯃꯔꯨꯞꯅꯦꯅ ꯈꯜꯂꯦꯕ꯫ ꯀꯩꯒꯤꯅꯣ ꯈꯜꯂꯤꯁꯦ ꯍꯥꯏꯕꯗꯣ ꯑꯩ ꯃꯌꯥꯝꯗ ꯍꯥꯏꯖꯔꯛꯀꯦ꯫ ꯑꯗꯨꯒ ꯑꯩꯅ ꯏꯟꯈꯠꯂꯛꯄ ꯃꯇꯝꯗ ꯏꯃꯥꯟꯅꯕ ꯐꯠꯇꯕ ꯀꯌꯥ ꯑꯃꯁꯨ ꯊꯦꯡꯅꯔꯛꯈꯤꯑꯕ꯫ ꯅꯪꯅ ꯄꯨꯜꯂꯤꯕ ꯅꯃꯥꯟꯅꯕꯗꯣ ꯑꯁꯦꯡꯕ ꯃꯔꯨꯞ ꯑꯃꯔ ꯅꯠꯇꯕꯔꯥ ꯍꯥꯏꯕꯗꯣ ꯉꯁꯤꯒꯤ ꯚꯤꯗꯤꯑꯣꯁꯤꯗꯒꯤ ꯈꯪꯍꯧꯔꯣ꯫ ꯑꯩ ꯍꯥꯏꯖꯔꯛꯑꯒꯦꯀꯣ꯫ ꯈ꯭ꯋꯥꯏ ꯐꯥꯔꯁꯇ, ꯑꯁꯦꯡꯕ ꯃꯔꯨꯞ ꯑꯃ ꯍꯥꯏꯕꯁꯦ ꯀꯔꯤꯅꯣꯕ? ꯑꯩ ꯌꯥꯝ ꯇꯦꯟꯇꯛꯅ ꯍꯥꯏꯔꯛꯀꯦꯀꯣ꯫ ꯑꯁꯦꯡꯕ ꯃꯔꯨꯞ ꯑꯃ ꯍꯥꯏꯕꯁꯦ ꯑꯩꯈꯣꯏꯒꯤ ꯑꯋꯥ ꯅꯨꯡꯉꯥꯏ ꯈꯨꯗꯤꯡꯃꯛꯇ ꯁꯔꯨꯛ ꯌꯥꯃꯤꯟꯅꯕ, ꯑꯃꯅ ꯑꯃꯕꯨ ꯆꯤꯡꯈꯠꯃꯤꯟꯅꯔꯒ ꯄꯨꯟꯁꯤꯒꯤ ꯑꯐꯕ ꯃꯥꯏꯀꯩꯗ ꯆꯪꯃꯤꯟꯅꯕꯁꯦ ꯑꯁꯦꯡꯕ ꯃꯔꯨꯞꯅꯦꯅ ꯑꯩ ꯍꯥꯏꯖꯒꯦꯕ꯫ ꯁꯤꯃꯗꯤ ꯅꯣꯏꯁꯨ ꯂꯣꯏꯅ ꯌꯥꯅꯤꯡꯉꯝꯅꯤꯀꯣ꯫ ꯑꯗ ꯑꯩꯒꯤ ꯏꯃꯥꯟꯅꯕ ꯑꯅꯤ ꯃꯥꯔꯇꯤꯟꯒ ꯔꯥꯍꯨꯜꯒꯁꯦ ꯑꯩꯅ ꯑꯩꯒꯤ ꯑꯁꯦꯡꯕ ꯃꯔꯨꯞꯅꯦꯅ ꯈꯜꯂꯤꯁꯦ ꯀꯩꯒꯤꯅꯣ ꯍꯥꯏꯖꯔꯛꯀꯦꯕ꯫ ꯑꯩꯈꯣꯏ ꯑꯍꯨꯝꯁꯦ ꯀ꯭ꯂꯥꯁ 6 ꯀꯥꯔꯤꯉꯩꯗ ꯁ꯭ꯇꯦꯟꯗꯔ ꯋꯥꯔꯗꯇ ꯑꯍꯥꯟꯕ ꯑꯣꯏꯅ ꯊꯦꯡꯅꯈꯤꯕꯅꯤꯀꯣ꯫ ꯌꯥꯝ ꯊꯤꯅ ꯅꯣꯛꯅꯤꯡꯈ꯭ꯔꯖꯥꯠꯅꯤꯗ ꯃꯥꯔꯇꯤꯟꯒ ꯊꯦꯡꯅꯕꯁꯦꯀꯣ꯫ ꯑꯩꯁꯦ ꯑꯍꯥꯟꯕ ꯁ꯭ꯀꯨꯜ ꯀꯥꯔꯛꯄꯁꯤꯗ ꯑꯩꯁꯦ ꯕꯦꯟꯆ ꯑꯃꯗ ꯂꯩꯕ ꯍꯥꯏꯇꯥꯔꯦ꯫ ꯑꯗꯨꯗ ꯃꯥꯅ ꯑꯩꯒ ꯊꯦꯡꯅꯕꯁꯤꯗ ꯃꯥꯁꯦ ꯑꯇꯣꯞꯄ ꯕꯦꯟꯆꯇ ꯐꯝꯃꯝꯕꯅꯦꯕꯀꯣ꯫ ꯃꯥꯏ ꯕꯦꯒꯁꯦ ꯄꯨꯔꯒ "ꯅꯪ ꯑꯣꯏꯅ ꯐꯝꯃꯤꯟꯅꯁꯦ" ꯀꯥꯏꯅꯒ꯫ ꯑꯩꯈꯣꯏ ꯁꯨꯡꯈꯪ ꯈꯪꯅꯕ ꯅꯠꯇ꯭ꯔꯦꯕ꯫ ꯑꯍꯥꯟꯕꯗ ꯁꯨꯃꯥꯏꯅ ꯊꯦꯡꯅꯈꯤꯕꯅꯦꯕ꯫ ꯀ꯭ꯂꯥꯁ 6ꯇ ꯑꯩꯈꯣꯏꯁꯦ ꯑꯍꯥꯟꯕ ꯑꯣꯏꯅ ꯊꯦꯡꯅꯔꯒ ꯇꯤꯟꯅꯕ ꯍꯧꯔꯛꯈꯤꯑꯕ꯫ ꯑꯩꯈꯣꯏ ꯉꯁꯤ ꯐꯥꯎꯕ ꯐꯖꯅ ꯇꯤꯟꯅꯔꯤꯀꯣ꯫ ꯑꯩꯈꯣꯏꯅ ꯆꯍꯤ 10 ꯍꯦꯜꯂꯛꯄꯒꯤ ꯖꯔꯅꯤꯁꯤꯗꯀꯣ ꯑꯩꯈꯣꯏꯁꯦ ꯅꯨꯡꯉꯥꯏ ꯅꯨꯡꯉꯥꯏꯕ ꯊꯕꯛ ꯀꯌꯥ ꯑꯃ ꯇꯧꯃꯤꯟꯅꯈ꯭ꯔꯦ꯫ ꯑꯗ ꯉꯥꯎꯁꯟꯅꯕ ꯊꯕꯛ ꯀꯌꯥ ꯑꯃꯁꯨ ꯇꯧꯃꯤꯟꯅꯈ꯭ꯔꯦ꯫ ꯑꯗꯒꯤꯗꯤ ꯒꯦꯝꯒ ꯁꯥꯟꯅꯃꯤꯟꯅꯗꯅꯀꯣ, ꯃꯅꯤꯄꯨꯔꯒꯤ ꯇꯥꯏꯇꯜꯒ ꯊꯦꯠꯃꯤꯟꯅꯗꯅ, ꯔꯥꯍꯨꯜꯅ ꯕ꯭ꯔꯣꯗꯤ ꯄꯥꯏꯕꯅꯦꯀꯣ, ꯃꯅꯤꯄꯨꯔꯒꯤ ꯇꯥꯏꯇꯜꯒ ꯊꯦꯠꯇꯅ ꯑꯩꯈꯣꯏꯁꯦ ꯌꯥꯝ ꯊꯤꯅ ꯅꯨꯡꯉꯥꯏꯃꯤꯟꯅꯈ꯭ꯔꯦꯕꯀꯣ꯫ ꯑꯗꯨꯕꯨ ꯑꯩꯅ ꯃꯣꯏꯁꯦ ꯑꯩꯒꯤ ꯑꯁꯦꯡꯕ ꯃꯔꯨꯞꯅꯦꯅ ꯍꯥꯏꯔꯤꯁꯦ ꯁꯤꯒꯤ ꯅꯨꯡꯉꯥꯏꯃꯤꯟꯅꯈꯤꯕ ꯃꯌꯥꯝꯁꯦ ꯁꯤꯅꯗꯤ ꯅꯠꯇꯦꯕ꯫ ꯑꯩꯒ ꯃꯣꯏꯒ ꯋꯥꯃꯤꯟꯅꯕ ꯀꯌꯥ ꯑꯃ ꯌꯥꯎꯈ꯭ꯔꯦꯕ꯫ ꯈ꯭ꯋꯥꯏ ꯃꯔꯨ ꯑꯣꯏꯅ ꯑꯩꯈꯣꯏꯁꯦ ꯑꯃꯅ ꯑꯃꯕꯨ ꯆꯤꯡꯈꯠꯅꯕ ꯑꯗꯨꯝ ꯍꯣꯠꯅꯔꯒ ꯂꯥꯛꯑꯦꯕ꯫ ꯑꯃꯅ ꯑꯃ ꯆꯤꯡꯈꯠꯄꯤꯕ ꯍꯥꯏꯔꯒ ꯃꯥꯔꯇꯤꯟꯅꯅꯤꯀꯣ ꯑꯩꯉꯣꯟꯗ ꯖꯤꯝ ꯏꯟꯇ꯭ꯔꯣꯗ꯭ꯌꯨꯁ ꯇꯧꯕꯤꯔꯤꯁꯦ, ꯔꯥꯍꯨꯜꯗꯁꯨ ꯑꯗꯨ ꯃꯉꯥꯏ꯫ ꯑꯗꯩ ꯑꯩꯅ ꯁꯦꯜꯐ ꯏꯝꯄ꯭ꯔꯨꯚꯃꯦꯟꯒꯤ ꯀꯥꯟꯅ ꯀꯥꯟꯅꯕ ꯚꯤꯗꯤꯑꯣ ꯃꯌꯥꯝ ꯑꯃꯒ ꯌꯦꯡꯉꯨ ꯀꯥꯏꯅ ꯃꯣꯏꯗ ꯍꯥꯏꯕ ꯍꯧꯔꯛꯑꯦ꯫ ꯑꯩꯈꯣꯏ ꯑꯍꯨꯝꯃꯛ ꯏꯁꯥꯅ ꯄꯩꯁꯥ ꯇꯥꯟꯖꯔꯒ ꯏꯁꯥꯒꯤ ꯖꯤꯝꯒꯤ, ꯗꯥꯏꯠꯀꯤ, ꯏꯁꯥꯒꯤ ꯈꯣꯔꯁꯥ ꯄꯨꯝꯅꯃꯛ ꯍꯨꯟꯕ ꯉꯝꯖꯔꯛꯑꯦ꯫ ꯆꯦꯂꯦꯟꯖꯀꯁꯦ ꯃꯈꯜ ꯃꯈꯜꯅꯤꯀꯣ ꯇꯧꯒꯥꯏꯔꯤꯁꯦ꯫ ꯋꯦꯠ ꯂꯣꯁ ꯇꯧꯕꯤ ꯆꯦꯂꯦꯟꯖ ꯇꯧꯈ꯭ꯔꯦ, ꯂꯥꯏꯔꯤꯛ ꯄꯥꯕꯤ ꯆꯦꯂꯦꯟꯖ ꯇꯧꯈ꯭ꯔꯦ, ꯃꯦꯗꯤꯇꯦꯁꯟ ꯇꯧꯈ꯭ꯔꯦ, ꯃꯥꯁꯇꯔꯕꯦꯁꯟ ꯁꯨꯡꯇꯧ ꯇꯧꯗꯕꯤ ꯇ꯭ꯔꯤꯄꯜ ꯑꯦꯟ ꯆꯦꯂꯦꯟꯖꯀ ꯉꯝꯃꯤꯟꯅꯈ꯭ꯔꯦꯕꯀꯣ꯫ ꯑꯩꯈꯣꯏꯁꯦ ꯁꯨꯃꯥꯏꯅ ꯇꯧꯔꯒ ꯆꯤꯡꯈꯠꯃꯤꯟꯅꯔꯒ ꯑꯃꯅ ꯑꯃꯒꯤ ꯑꯁꯣꯏꯕꯒꯁꯦ ꯁꯦꯝꯗꯣꯛꯅꯔꯒ ꯑꯩꯈꯣꯏꯁꯦ ꯂꯥꯛꯃꯤꯟꯅꯔꯦꯕ꯫ ꯑꯗꯩ ꯑꯩꯈꯣꯏ ꯑꯍꯨꯝꯁꯦ ꯑꯋꯥꯕ ꯃꯇꯥꯡ ꯀꯌꯥ ꯑꯃ ꯂꯥꯟꯃꯤꯟꯅꯔꯛꯈ꯭ꯔꯦ꯫ ꯅꯤꯡꯁꯤꯡꯉꯦ, ꯑꯩ ꯄꯩꯁꯥꯒꯤ ꯃꯇꯥꯡꯗ ꯋꯥꯔꯤ ꯑꯃ ꯂꯤꯒꯦꯕꯀꯣ꯫ ꯃꯣꯏꯕꯥꯅꯤꯗꯤ ꯂꯥꯏꯔꯤꯛ ꯍꯩꯌꯦꯕꯀꯣ, ꯑꯗꯨꯅ ꯀ꯭ꯂꯥꯁ 12 ꯂꯣꯏꯔꯒ ꯃꯣꯏꯕꯥꯅꯤ ꯇ꯭ꯌꯨꯁꯟ ꯆꯠꯇꯅ ꯈꯣꯠꯇꯅ ꯄꯩꯁꯥ ꯇꯥꯟꯕꯒꯤ ꯂꯝꯕꯤ ꯑꯃ ꯂꯩꯈ꯭ꯔꯦꯕ꯫ ꯑꯩꯗꯤ ꯂꯥꯏꯔꯤꯛ ꯍꯩꯇꯦꯕꯀꯣ, ꯑꯗꯨꯅ ꯑꯩꯁꯦ ꯄꯩꯁꯥ ꯇꯥꯟꯕꯒꯤ ꯂꯝꯕꯤ ꯑꯝꯇ ꯂꯩꯈꯤꯗꯦꯕ꯫ ꯑꯗ ꯃꯣꯏꯕꯥꯅꯤꯅ ꯄꯩꯁꯥ ꯇꯥꯜꯂꯕꯅꯤꯅꯀꯣ, ꯑꯩꯈꯣꯏꯕꯥꯅꯤ ꯑꯩꯈꯣꯏ ꯄꯨꯟꯕ ꯈꯣꯠꯄꯗ ꯑꯩꯗꯤ ꯄꯩꯁꯥ ꯂꯩꯇ꯭ꯔꯕꯅꯤꯅ ꯑꯩꯁꯦ ꯄꯩꯁꯥ ꯄꯥꯡ ꯁꯠꯂꯔꯣꯏꯕ꯫ ꯃꯣꯏꯕꯥꯅꯤꯅ ꯑꯗꯨꯝ ꯑꯌꯥꯝꯕ ꯃꯇꯝꯗ ꯄꯨꯊꯣꯛꯇꯣꯏꯅꯦꯕꯀꯣ꯫ ꯑꯗ ꯅꯤꯡꯁꯤꯡꯉꯤꯅꯦ, ꯀꯩꯅꯣꯒꯤ 2021ꯒꯤ ꯗꯤꯁꯦꯝꯕꯔ ꯁ꯭ꯋꯥꯏꯗꯔ ꯀꯩꯅꯣ ꯑꯣꯏꯔꯝꯒꯅꯤ, ꯁ꯭ꯄꯥꯏꯗꯔꯃꯦꯟ ꯑꯍꯨꯝ ꯊꯣꯛꯄꯤꯗꯣ, ꯅꯣ ꯋꯦ ꯍꯣꯝ ꯍꯥꯏꯕ꯭ꯔꯥ ꯀꯩꯅꯣ ꯑꯃ ꯂꯩꯈꯤꯕꯗꯣ, ꯁ꯭ꯄꯥꯏꯗꯔꯃꯦꯟ ꯃꯣꯏ ꯑꯍꯨꯝ ꯄꯨꯜꯂꯛꯄꯗꯣ, ꯑꯗꯨꯒꯤꯒꯗꯣ ꯃꯣꯏꯕꯥꯅꯤꯁꯦ ꯌꯦꯡꯕ ꯆꯠꯇꯣꯏꯅꯦꯅ ꯇꯧꯔꯒ, "ꯑꯩꯗꯤ ꯄꯩꯁꯥ ꯂꯩꯇ꯭ꯔꯦ, ꯑꯩꯗꯤ ꯆꯠꯂꯔꯣꯏꯒꯦ, ꯅꯣꯏꯕꯥꯅꯤ ꯆꯠꯂꯨꯔꯣꯅ" ꯍꯥꯏꯕ ꯃꯇꯝꯁꯤꯗ, ꯃꯣꯏꯕꯥꯅꯤꯅ ꯈꯥꯏꯖꯤꯟꯅꯔꯒ ꯑꯩꯒꯤ ꯇꯤꯀꯦꯠ ꯀꯛꯂꯛꯈꯤꯑꯕ꯫ ꯃꯇꯝꯗꯨꯗꯀꯣ, ꯂꯨꯄꯥ MSFDSꯇ ꯀꯥꯞꯄꯗ ꯂꯨꯄꯥ 500ꯔ ꯀꯩꯅꯣ ꯑꯣꯏꯒꯨꯝ ꯇꯧꯕꯅꯦ ꯇꯤꯀꯦꯠꯇꯣ꯫ ꯑꯗꯨꯒꯤꯗꯣ ꯃꯣꯏꯕꯥꯅꯤꯅ 250ꯔ 250ꯔ ꯈꯥꯏꯖꯤꯟꯅꯔꯒ ꯇꯤꯀꯦꯠ ꯀꯛꯂꯛꯈꯤꯑꯕ꯫ ꯌꯦꯡꯉꯣꯕ, ꯃꯇꯝꯗꯨꯗ ꯃꯣꯏꯕꯥꯅꯤ ꯆꯍꯤ 18, 19 ꯑꯗꯥꯏꯃꯨꯛꯇꯪ ꯁꯨꯗ ꯉꯥꯏꯔꯤꯕꯅꯤꯀꯣ꯫ ꯑꯗꯩꯗꯤ ꯇꯤꯀꯦꯠ ꯄꯩꯁꯥ ꯄꯨꯊꯣꯛꯏꯁꯤꯁꯨ ꯃꯁꯥꯅ ꯇꯥꯟꯖꯕ ꯄꯩꯁꯥꯅꯤꯀꯣ, ꯃꯣꯏ ꯏꯃꯥ ꯕꯕꯥꯗꯒꯤꯒ ꯂꯧꯕ ꯅꯠꯇꯦꯀꯣ꯫ ꯃꯁꯥꯅ ꯇꯥꯟꯖꯕ ꯄꯩꯁꯥꯅ ꯃꯃꯥꯟꯅꯕꯒꯤ ꯄꯩꯁꯥ ꯂꯩꯇ꯭ꯔꯦꯅ ꯇꯤꯀꯦꯠ ꯈꯥꯏꯅꯔꯒ ꯀꯛꯂꯛꯈ꯭ꯔꯕꯅꯦꯕ꯫ ꯁꯤꯒꯨꯝꯕ ꯀꯌꯥ ꯑꯃ ꯂꯩꯈ꯭ꯔꯦꯕꯀꯣ ꯋꯥꯔꯤꯁꯦ꯫ ꯑꯩꯈꯣꯏ ꯑꯍꯨꯝꯁꯦ ꯑꯃꯅ ꯑꯃꯕꯨ ꯁꯞꯄꯣꯔꯠ ꯇꯧꯔꯒ ꯆꯤꯡꯈꯠꯃꯤꯟꯅꯔꯒ ꯂꯥꯛꯄꯅꯦꯕ, ꯐꯒꯠꯃꯤꯟꯅꯔꯛꯄꯅꯦꯕꯀꯣ꯫ ꯁꯤꯒꯤ ꯃꯌꯥꯝꯁꯤꯅꯅꯦꯕ ꯑꯩꯅ ꯃꯣꯏꯕꯥꯅꯤꯕꯨ ꯑꯩꯒꯤ ꯑꯁꯦꯡꯕ ꯃꯔꯨꯞꯅꯦꯅ ꯍꯥꯏꯔꯤꯁꯦ꯫ ꯍꯧꯖꯤꯛ ꯅꯉꯣꯟꯗ ꯑꯃꯨꯛ ꯂꯥꯛꯑꯁꯦꯕꯀꯣ, ꯅꯪꯅ ꯄꯨꯜꯂꯤꯕ ꯅꯃꯥꯟꯅꯕꯈꯩꯗꯣ ꯑꯁꯦꯡꯕ ꯃꯔꯨꯞꯂ ꯅꯠꯇꯕ꯭ꯔꯥ ꯍꯥꯏꯕꯁꯦ ꯌꯦꯡꯃꯤꯟꯅꯔꯁꯦꯕ꯫ ꯍꯣꯏ, ꯏꯃꯥꯟꯅꯕ ꯇꯤꯟꯅꯕ ꯍꯥꯏꯁꯤꯗꯕꯨ ꯅꯪ ꯑꯗꯨꯝ ꯍꯔꯥꯎ ꯅꯨꯡꯉꯥꯏ, ꯁꯔꯨꯛ ꯌꯥꯃꯤꯟꯅꯕ, ꯀꯣꯏꯗꯅ ꯂꯥꯡꯗꯅ ꯀꯣꯏꯕ ꯆꯠꯃꯤꯟꯅꯕ, ꯁꯤꯗꯤ ꯁꯨꯡꯁꯣꯏ ꯁꯣꯏꯗꯕꯤꯗ ꯌꯥꯎꯔꯝꯃꯅꯦꯕꯀꯣ꯫ ꯑꯗꯨꯕꯨ ꯅꯪ ꯅꯁꯥ ꯅꯇꯣꯝꯗ ꯑꯃꯨꯛꯇꯪ ꯌꯦꯡꯉ ꯈꯟꯊꯖꯧꯕ꯫ ꯅꯪꯅ ꯄꯨꯜꯂꯤꯕ ꯅꯃꯥꯟꯅꯕꯈꯩꯗꯣ ꯑꯗꯨꯒ ꯅꯪꯒ ꯄꯨꯜꯂꯒ ꯀꯔꯤ ꯑꯐꯕ ꯊꯕꯛꯇꯤ ꯇꯧꯃꯤꯟꯅꯈ꯭ꯔꯦ? ꯅꯪ ꯌꯥꯔꯦ, ꯅꯃꯥꯟꯅꯕ ꯑꯃ ꯈꯜꯂꯣꯕꯀꯣ, ꯅꯪ ꯅꯃꯥꯟꯅꯕ ꯑꯃ ꯀꯣꯛꯇ ꯂꯩꯔꯣꯀꯣ꯫ ꯁꯤꯒꯤ ꯏꯇꯥꯎꯁꯤꯅ ꯑꯩꯒꯤꯗꯃꯛꯇ ꯉꯁꯤꯐꯥꯎꯗ ꯀꯔꯤ ꯑꯐꯕ ꯊꯕꯛ ꯑꯃ ꯇꯧꯕꯤꯔꯒ ꯑꯩꯒꯤ ꯄꯨꯟꯁꯤꯗ ꯑꯐꯕ ꯃꯥꯏꯀꯩꯗ ꯆꯪꯉꯛꯈ꯭ꯔꯦ ꯍꯥꯏꯕꯁꯦ ꯈꯟꯊꯧꯅꯦ꯫ ꯑꯣꯔ ꯏꯚꯟ ꯅꯪꯅ ꯃꯥꯒꯤꯗꯃꯛꯇ ꯀꯔꯤ ꯇꯧꯕꯤꯔꯒ ꯃꯥꯁꯦ ꯑꯐꯕ ꯃꯥꯏꯀꯩꯗ ꯄꯨꯁꯟꯃꯤꯟꯅꯔꯛꯈ꯭ꯔꯒꯦ ꯍꯥꯏꯕꯁꯦ ꯈꯜꯂꯣꯕ꯫ ꯅꯣꯏꯕꯥꯅꯤ ꯇꯤꯟꯅꯔꯛꯄꯗꯒꯤꯀꯣ, ꯅꯣꯏꯕꯥꯅꯤ ꯑꯃꯅ ꯑꯃ ꯆꯤꯡꯈꯠꯅꯔꯒ ꯅꯣꯏꯕꯥꯅꯤꯁꯦ ꯄꯨꯟꯁꯤꯗ ꯑꯐꯕ ꯃꯥꯏꯀꯩ, ꯑꯐꯕ ꯂꯝꯕꯤꯗ ꯀꯔꯤ ꯆꯪꯃꯤꯟꯅꯔꯛꯈ꯭ꯔꯒꯦ ꯍꯥꯏꯕꯁꯦ ꯑꯃꯨꯛꯇ ꯈꯟꯊꯧꯅꯦ꯫ ꯅꯣꯏꯕꯥꯅꯤ ꯖꯤꯝꯒ ꯁꯥꯟꯅꯃꯤꯟꯅꯁꯤ ꯍꯥꯏꯔꯒ ꯅꯁꯥ ꯐꯒꯠꯅꯕ ꯍꯣꯠꯅꯔꯕꯣ? ꯑꯗꯩ ꯄꯩꯁꯥ ꯇꯥꯜꯂꯁꯤ ꯏꯇꯥꯎꯒ ꯍꯥꯏꯔꯒ ꯍꯣꯠꯅꯃꯤꯟꯅꯕ ꯌꯥꯎꯔꯕ꯭ꯔꯥ? ꯑꯣꯔ ꯏꯚꯟ ꯅꯤꯁꯥꯒꯤ ꯃꯇꯥꯡꯗ, "ꯑꯦ ꯏꯇꯥꯎ, ꯑꯩꯈꯣꯏꯅ ꯆꯥꯔꯤꯕ ꯅꯤꯁꯥꯁꯦ ꯐꯠꯇ꯭ꯔꯦ, ꯅꯪꯁꯨ ꯆꯥꯔꯅꯨ, ꯍꯦꯟꯅ ꯁꯣꯛꯆꯜꯂꯛꯑꯅꯤ, ꯑꯩꯁꯨ ꯆꯥꯔꯗꯤ ꯑꯩꯒꯤ ꯄꯨꯟꯁꯤꯗꯤ ꯍꯦꯟꯅ ꯃꯥꯡꯖꯔꯛꯑꯅꯤ, ꯁꯤꯒꯤ ꯅꯤꯁꯥꯁꯦ ꯑꯃꯨꯛꯇ ꯑꯩꯈꯣꯏꯁꯦ ꯆꯥꯗꯅꯕ ꯍꯣꯠꯅꯁꯦ" ꯀꯥꯏꯅ ꯍꯣꯠꯅꯃꯤꯟꯅꯕ ꯌꯥꯎꯔꯕ꯭ꯔꯕ? ꯇꯁꯦꯡꯅ ꯍꯤꯔꯝ ꯑꯃ ꯍꯦꯛꯇꯗ ꯑꯣꯏꯕ ꯌꯥꯏꯑꯕ꯫ ꯅꯪꯒꯤ ꯅꯃꯥꯟꯅꯕꯁꯤꯒ ꯅꯣꯏꯕꯥꯅꯤꯁꯦ ꯑꯋꯥꯕ ꯑꯃ ꯊꯦꯡꯅꯔꯒ ꯅꯣꯏꯕꯥꯅꯤꯁꯦ ꯑꯐꯕ ꯅꯨꯡꯉꯥꯏꯕꯗꯣ ꯈꯛ ꯅꯠꯇꯕ, ꯅꯨꯡꯉꯥꯏꯕ ꯈꯛ ꯁꯔꯨꯛ ꯌꯥꯃꯤꯟꯅꯕ ꯅꯠꯇꯕ, ꯑꯋꯥꯕ ꯊꯦꯡꯅꯔꯒ ꯅꯣꯏꯅ ꯇꯧꯕ ꯐꯠꯇꯕ ꯊꯕꯛꯄꯨ ꯑꯣꯏꯔꯣ ꯁꯦꯝꯗꯣꯛꯃꯤꯟꯅꯅꯕ ꯍꯣꯠꯅꯕ ꯌꯥꯎꯈ꯭ꯔꯕꯕ? ꯀꯔꯤꯒꯨꯝꯕ ꯅꯪꯒ ꯅꯪꯒꯤ ꯅꯃꯥꯟꯅꯕꯁꯤꯒꯅꯦ ꯀꯩꯝꯇ ꯆꯥꯎꯈꯠꯃꯤꯟꯅꯗ꯭ꯔꯕ, ꯅꯣꯏꯕꯥꯅꯤꯅ ꯄꯨꯜꯂꯤꯁꯤꯗꯤ ꯁꯨꯝ ꯅꯨꯡꯉꯥꯏꯕ, ꯍꯔꯥꯎ ꯅꯨꯡꯉꯥꯏꯗꯣ ꯈꯛ ꯁꯔꯨꯛ ꯌꯥꯃꯤꯟꯅꯕ, ꯑꯗꯨꯕꯨ ꯑꯋꯥꯕꯒ ꯊꯦꯡꯅꯔꯒ ꯍꯦꯛꯇ ꯅꯣꯏꯕꯥꯅꯤꯁꯦ ꯄꯨꯟꯁꯤꯗ ꯐꯒꯠꯃꯤꯟꯅꯔꯛꯇ꯭ꯔꯕ, ꯑꯗꯨꯒꯤ ꯅꯃꯥꯟꯅꯕꯗꯣ ꯅꯪ ꯇꯁꯦꯡꯕ ꯅꯪꯒꯤ ꯑꯁꯦꯡꯕ ꯃꯔꯨꯞ ꯅꯠꯇꯦꯕ꯫ ꯅꯪ ꯅꯁꯥꯃꯛꯁꯨ ꯃꯥꯒꯤ ꯑꯁꯦꯡꯕ ꯃꯔꯨꯞ ꯅꯠꯇꯦꯕ꯫ ꯍꯣꯏ, ꯅꯣꯏꯕꯥꯅꯤ ꯅꯨꯡꯁꯤꯅꯔꯝꯕ ꯌꯥꯏꯀꯣ, ꯅꯪꯅꯁꯨ ꯇꯁꯦꯡꯅ ꯃꯥꯕꯨ ꯅꯨꯡꯁꯤꯔꯝꯕ ꯌꯥꯏ, ꯃꯥꯅꯁꯨ ꯅꯪꯕꯨ ꯇꯁꯦꯡꯅ ꯅꯨꯡꯁꯤꯔꯝꯕ ꯌꯥꯏꯕ꯫ ꯑꯗꯨꯃꯛꯄꯨ ꯅꯣꯏꯕꯥꯅꯤꯁꯦ ꯐꯒꯠꯃꯤꯟꯅꯗ꯭ꯔꯒꯗꯤ, ꯑꯁꯦꯡꯕ ꯃꯔꯨꯞ ꯍꯥꯏꯕꯁꯤꯗꯤ ꯑꯩꯅ ꯍꯥꯏꯖꯈꯤꯕꯗꯣ, ꯑꯃꯅ ꯑꯃꯒꯤ ꯍꯔꯥꯎ ꯅꯨꯡꯉꯥꯏꯗꯨꯁꯨ ꯁꯔꯨꯛ ꯌꯥꯒꯗꯕ, ꯑꯗꯨꯒ ꯑꯃꯅ ꯑꯃꯁꯦ ꯆꯤꯡꯈꯠꯃꯤꯟꯅꯔꯒ ꯄꯨꯟꯁꯤꯗ ꯑꯐꯕ ꯃꯥꯏꯀꯩꯗ ꯆꯪꯃꯤꯟꯅꯔꯛꯀꯗꯕ ꯅꯠꯇ꯭ꯔꯣ? ꯑꯗꯨ ꯑꯣꯏꯔꯒꯗꯤ ꯅꯣꯏꯕꯥꯅꯤꯁꯦ ꯆꯪꯃꯤꯟꯅꯔꯛꯇ꯭ꯔꯕꯅꯤꯅꯅꯦ, ꯇꯁꯦꯡꯅ ꯑꯁꯦꯡꯕ ꯃꯔꯨꯞ ꯅꯠꯇꯦꯕ꯫ ꯁꯤꯒꯤ ꯃꯇꯥꯡꯁꯤꯗ ꯑꯦꯛꯖꯥꯝꯄꯜ ꯑꯃ ꯄꯤꯒꯦꯕꯀꯣ꯫ ꯑꯩꯅ ꯉꯁꯥꯏ ꯐꯠꯇꯕ ꯏꯃꯥꯟꯅꯕ ꯊꯦꯡꯅꯔꯛꯑꯦꯅ ꯍꯥꯏꯈꯤꯕꯗꯣ, ꯑꯩꯅ ꯊꯥꯏꯅ ꯒꯦꯝ ꯑꯦꯗꯤꯛ ꯆꯨꯔꯤꯉꯩꯗ ꯇꯤꯟꯅꯈꯤꯕ ꯏꯃꯥꯟꯅꯕ ꯃꯌꯥꯝꯗꯣ ꯑꯁꯦꯡꯕ ꯃꯔꯨꯞ ꯑꯝꯇ ꯅꯠꯇꯦꯕ, ꯃꯣꯏꯗꯣ ꯐꯠꯇꯕ ꯃꯔꯨꯞꯁꯤꯡꯅꯦꯕ꯫ ꯐꯠꯇꯦ ꯍꯥꯏꯔꯤꯕ ꯃꯔꯨꯞꯁꯤꯡꯗꯣ ꯑꯩꯅ ꯀꯩꯒꯤꯅꯣ ꯈꯪꯕ꯭ꯔꯥ ꯇꯤꯟꯅꯔꯝꯃꯤꯁꯦ? ꯑꯩ ꯏꯁꯥ ꯐꯠꯇꯕꯒꯤꯅꯦꯕ꯫ ꯌꯦꯡꯉꯨꯕ, ꯑꯩꯈꯣꯏꯅ ꯇꯧꯔꯝꯃꯤꯁꯦ ꯃꯇꯝꯗꯨꯗ ꯅꯨꯡꯉꯥꯏꯕ ꯈꯛꯇꯅꯦꯕ ꯁꯔꯨꯛ ꯌꯥꯃꯤꯟꯅꯔꯤꯁꯦ꯫ ꯑꯩꯈꯣꯏꯁꯦ ꯑꯃꯅ ꯑꯃꯕꯨ ꯆꯤꯡꯈꯠꯃꯤꯟꯅꯔꯒ, "ꯑꯦ, ꯏꯇꯥꯎ, ꯅꯪ ꯇꯧꯔꯤꯗꯣ ꯁꯣꯏꯔꯦ, ꯐꯒꯠꯃꯤꯟꯅꯁꯦ" ꯍꯥꯏꯕ ꯑꯝꯇ ꯅꯠꯇꯦꯕ꯫ ꯑꯗꯨꯒꯤꯅꯦꯕ ꯑꯩꯅ ꯃꯣꯏꯁꯦ ꯑꯩꯒꯤ ꯑꯁꯦꯡꯕ ꯃꯔꯨꯞ ꯅꯠꯇꯦ ꯍꯥꯏꯁꯦ꯫ ꯃꯣꯏꯈꯛ ꯅꯠꯇꯦꯀꯣ, ꯑꯩꯁꯨ ꯃꯣꯏꯒꯤ ꯑꯁꯦꯡꯕ ꯃꯔꯨꯞ ꯅꯠꯇꯦꯕ, ꯑꯩꯁꯨ ꯃꯣꯏꯒꯤ ꯑꯐꯠꯇꯕ ꯃꯔꯨꯞ ꯑꯃ ꯆꯤꯡꯉꯤꯅꯦꯕ꯫ ꯀꯩꯒꯤꯅꯣ ꯍꯥꯏꯕ ꯃꯇꯝꯗ, ꯑꯩꯅ ꯑꯩꯒꯤ ꯏꯃꯥꯟꯅꯕꯗꯨꯕꯨ ꯆꯤꯡꯈꯠꯄꯤꯔꯒꯗ꯭ꯔꯥ ꯍꯥꯏꯔꯒ, "ꯒꯦꯝꯗ ꯑꯦꯗꯤꯛ ꯆꯨꯔꯁꯤ ꯂꯥꯛꯑꯣ, ꯒꯦꯝ ꯑꯣꯏꯅ ꯁꯥꯟꯅꯁꯤꯅ" ꯀꯣꯏꯍꯧ ꯍꯧꯔꯤꯕꯁꯤꯕꯨ ꯑꯩꯁꯦ ꯀꯃꯥꯏꯅ ꯑꯩꯒꯤ ꯑꯁꯦꯡꯕ ꯃꯔꯨꯞꯅꯦꯅ ꯑꯩꯁꯦ ꯍꯥꯏꯗꯣꯏꯅꯣꯕ ꯃꯣꯏꯗ? ꯁꯤꯅꯦꯕ ꯋꯥꯔꯤꯁꯦ꯫ ꯌꯦꯡꯉꯣꯕ, ꯑꯩꯅ ꯌꯥꯝ ꯊꯤꯅ ꯍꯥꯔꯁ ꯑꯣꯏꯕ ꯑꯦꯛꯖꯥꯝꯄꯜꯅꯦ ꯄꯤꯔꯤ꯫ ꯑꯩꯅ ꯇꯤꯟꯅꯔꯝꯕ, ꯂꯨꯅ ꯇꯤꯟꯅꯔꯝꯃꯤꯕ ꯏꯃꯥꯟꯅꯕꯈꯩꯗꯨꯕꯨ ꯐꯠꯇꯦꯅ ꯍꯥꯏꯔꯤꯁꯦ꯫ ꯁꯤ ꯌꯦꯡꯉꯣꯕꯀꯣ, ꯍꯥꯏꯗꯤ ꯅꯨꯡꯁꯤꯌꯦꯕ ꯏꯇꯥꯎꯁꯤꯡꯗꯣ ꯇꯁꯦꯡꯅ꯫ ꯑꯩꯅ ꯃꯣꯏꯒꯤ ꯃꯇꯝꯗꯨꯗꯀꯣ, ꯑꯩꯅ ꯃꯣꯏꯁꯦ ꯐꯠꯍꯜꯂꯔꯣꯏꯒꯦ, ꯁꯤ ꯃꯥꯡꯍꯜꯂꯒꯦꯅ ꯇꯧꯕ ꯅꯠꯇꯦꯕ꯫ ꯃꯣꯏꯅꯁꯨ ꯑꯩꯉꯣꯟꯗ ꯐꯠꯍꯜꯂꯔꯣꯏꯒꯦ, ꯁ꯭ꯇꯥꯔꯁꯟꯁꯦ ꯒꯦꯝ ꯁꯥꯟꯅꯁꯜꯂꯒꯦ, ꯑꯩꯈꯣꯏꯁꯦ ꯄꯨꯟꯅ ꯃꯥꯡꯃꯤꯟꯅꯔꯁꯦꯅ ꯇꯧꯕ ꯅꯠꯇꯦꯕ꯫ ꯑꯩꯈꯣꯏꯁꯦ ꯏꯟꯈꯠꯂꯛꯄ ꯃꯇꯝꯗ ꯑꯩꯈꯣꯏꯁꯦ ꯒ꯭ꯌꯥꯟ ꯇꯥꯅꯗꯕꯒꯤ ꯅꯨꯡꯉꯥꯏꯕꯗꯣ, ꯒꯦꯝ ꯁꯥꯟꯅꯕꯁꯦ ꯅꯨꯡꯗꯤ ꯅꯨꯡꯉꯥꯏꯗꯅ, ꯅꯨꯡꯉꯥꯏꯇꯦ ꯍꯥꯏꯕꯗꯤ ꯌꯥꯔꯣꯏꯗꯅ, ꯑꯗꯨꯒꯤꯗꯣ ꯂꯧꯃꯤꯟꯅꯔꯤꯅꯦꯕ꯫ ꯑꯗꯨꯕꯨ ꯑꯩꯈꯣꯏꯁꯦ ꯑꯃꯅ ꯑꯃ ꯆꯤꯡꯈꯠꯃꯤꯟꯅꯗ꯭ꯔꯕꯅꯤꯅ ꯑꯩꯅ ꯑꯁꯦꯡꯕ ꯃꯔꯨꯞ ꯅꯠꯇꯦꯅ ꯍꯥꯏꯔꯤꯅꯦꯕ꯫ ꯑꯗꯩꯗꯤ ꯌꯦꯡꯉꯣ, ꯒꯦꯝ ꯁꯥꯟꯅ ꯂꯣꯏꯁꯤꯜꯂꯛꯄꯗꯒꯤ ꯑꯩꯈꯣꯏ ꯑꯝꯇꯁꯨ ꯄꯨꯟꯈꯤꯗ꯭ꯔꯦ꯫ ꯍꯧꯖꯤꯛ ꯅꯣꯡ ꯐꯥꯗꯣꯛ ꯊꯦꯡꯅꯩ, ꯌꯥꯝ ꯊꯤꯅ ꯅꯨꯡꯁꯤꯅ ꯂꯣꯏꯅꯩꯀꯣ, ꯍꯥꯏꯗꯤ ꯀꯧꯅꯩ ꯈꯣꯠꯅꯩ, ꯑꯩꯈꯣꯏ ꯈꯠꯅꯈꯤꯕ ꯈꯣꯠꯅꯕ ꯑꯝꯇ ꯂꯩꯕ ꯅꯠꯇꯦꯀꯣ꯫ ꯑꯗꯨꯕꯨ ꯑꯩꯅ ꯍꯥꯏꯁꯦ, ꯃꯇꯝꯗꯨꯗ ꯑꯩꯈꯣꯏꯒꯤ ꯐ꯭ꯔꯦꯟꯁꯤꯞꯇꯣ, ꯑꯩꯈꯣꯏ ꯃꯇꯝꯗꯨꯗ ꯂꯩꯈꯤꯕ ꯐ꯭ꯔꯦꯟꯁꯤꯞꯇꯣ ꯔꯤꯌꯦꯜ ꯐ꯭ꯔꯦꯟꯁꯤꯞ ꯅꯠꯇꯦꯕ꯫ ꯑꯩꯈꯣꯏ ꯑꯃꯅ ꯑꯃꯕꯨ ꯆꯤꯡꯈꯠꯃꯤꯟꯅꯕꯒꯤ ꯃꯍꯨꯠꯇ ꯑꯃꯅ ꯑꯃꯕꯨ ꯆꯥꯎꯈꯠꯃꯤꯟꯅꯁꯦ ꯍꯥꯏꯕ ꯅꯠꯇꯦꯕ, ꯆꯥꯎꯊꯃꯤꯟꯅꯁꯦ ꯍꯥꯏꯕꯅꯦꯕ꯫ ꯑꯩꯈꯣꯏ ꯒꯦꯝꯗꯨꯗ ꯑꯣꯏꯅ ꯉꯥꯎꯃꯤꯟꯅꯔꯒ ꯂꯩꯔꯤꯗꯣ꯫ ꯑꯗꯨꯅꯅꯦꯕ ꯑꯩꯅ ꯑꯁꯦꯡꯕ ꯃꯔꯨꯞ ꯅꯠꯇꯦ, ꯔꯤꯌꯦꯜ ꯐ꯭ꯔꯦꯟ ꯅꯠꯇꯦꯅ ꯍꯥꯏꯔꯤꯁꯦ꯫ ꯃꯣꯏꯗ ꯈꯛ ꯕ꯭ꯂꯦꯝ ꯇꯧꯕ ꯅꯠꯇꯦꯀꯣ, ꯑꯩ ꯏꯁꯥ ꯏꯇꯣꯝꯗꯁꯨꯅꯤꯀꯣ ꯍꯥꯏꯁꯦ, ꯑꯩꯁꯨ ꯐꯠꯇ꯭ꯔꯤꯅꯦꯕ꯫ ꯁꯤꯅꯦꯕ ꯏꯆꯤꯟ ꯏꯅꯥꯎ ꯃꯌꯥꯝ꯫ ꯑꯗꯨꯅ ꯅꯪꯒꯤ ꯅꯃꯥꯟꯅꯕꯗꯣ ꯀꯩꯒꯨꯝꯕ ꯆꯥꯎꯈꯠꯃꯤꯟꯅꯗ꯭ꯔꯕ, ꯅꯣꯏꯕꯥꯅꯤꯁꯦ, ꯅꯣꯏꯕꯥꯅꯤ ꯅꯨꯡꯉꯥꯏꯃꯤꯟꯅꯕ ꯈꯛ, ꯇꯥꯏꯃꯤꯡ ꯈꯛ ꯑꯣꯏꯅ ꯁꯤꯌꯔ ꯇꯧꯃꯤꯟꯅꯔꯕ, ꯍꯔꯥꯎ ꯅꯨꯡꯉꯥꯏꯗꯗꯤ ꯑꯗꯨꯝ ꯀꯣꯏꯕ ꯂꯥꯡꯃꯤꯟꯅꯕꯁꯦ ꯑꯗꯨꯝ ꯂꯩꯁꯨ ꯂꯩꯕꯅꯦꯕ꯫ ꯀꯣꯏ ꯆꯠꯂꯨꯁꯤ ꯍꯥꯏꯔꯒꯗꯤ ꯑꯗꯨꯝ ꯅꯪ ꯅꯃꯥꯟꯅꯕ ꯃꯌꯥꯝ ꯊꯣꯛꯂꯛꯀꯅꯦꯕ꯫ ꯑꯗꯨꯕꯨ "ꯏꯇꯥꯎ, ꯑꯐꯕ ꯊꯕꯛ ꯑꯃ ꯇꯧꯃꯤꯟꯅꯁꯤ, ꯅꯪ ꯋꯥꯗꯤ ꯋꯥꯗꯕ ꯌꯥꯔꯣꯏ, ꯅꯪ ꯍꯣꯠꯅꯗꯕ ꯌꯥꯔꯣꯏ" ꯍꯥꯏꯕ ꯃꯇꯝꯗ ꯑꯃꯅ ꯑꯃ ꯆꯤꯡꯈꯠꯃꯤꯟꯅꯔꯒ ꯍꯣꯠꯅꯕꯗꯣ ꯑꯗꯨꯒꯨꯝꯕ ꯁꯨꯡꯌꯥ ꯌꯥꯗ꯭ꯔꯕ, ꯑꯗꯨꯗꯤ ꯇꯁꯦꯡꯅ ꯅꯪꯒꯤꯗꯣ ꯁꯨꯝ ꯇꯤꯟꯅꯕꯅꯦ, ꯑꯁꯦꯡꯕ ꯃꯔꯨꯞꯇꯤ ꯁꯨꯡꯅꯠ ꯅꯠꯇꯦ꯫ ꯍꯣꯏ, ꯅꯪ ꯑꯩꯅ ꯍꯟꯖꯤꯟ ꯍꯥꯏ, ꯅꯉꯣꯟꯗ ꯍꯦꯛꯇ ꯁꯥꯎꯅꯕ ꯀꯩꯅꯣ ꯅꯠꯇꯦꯕ, ꯈꯠꯅꯔꯝꯒꯅꯤ ꯍꯥꯏꯕ ꯅꯠꯇꯦ꯫ ꯃꯥꯁꯦ ꯀꯩꯅꯣꯅꯦ, ꯐꯠꯇꯕ ꯃꯔꯨꯞꯅꯦꯅ ꯅꯣꯏꯕꯥꯅꯤ ꯈꯠꯅꯔꯝꯒꯅꯤ, ꯅꯨꯡꯁꯤꯅꯔꯝꯃꯔꯣꯏ, ꯃꯥꯅ ꯐꯠꯇꯕ ꯅꯪꯒꯤ ꯇꯧꯕꯤꯔꯛꯀꯅꯤ ꯍꯥꯏꯕ ꯅꯠꯇꯦꯕ꯫ ꯑꯗꯨꯃꯛꯄꯨ ꯅꯪꯅ ꯅꯨꯡꯁꯤꯔꯝꯕ ꯌꯥꯏ, ꯃꯥꯅꯁꯨ ꯅꯪ ꯅꯨꯡꯁꯤꯔꯝꯕ ꯌꯥꯏ, ꯑꯗꯨꯕꯨ ꯑꯁꯦꯡꯕ ꯃꯔꯨꯞ ꯑꯃꯗꯤ ꯅꯠꯇꯦꯕ꯫ ꯑꯩꯅ ꯍꯟꯖꯤꯟ ꯍꯟꯖꯤꯟ ꯍꯥꯏꯁꯤꯅꯤ, ꯑꯁꯦꯡꯕ ꯃꯔꯨꯞ ꯑꯃ ꯍꯥꯏꯕꯁꯤꯗꯤ ꯑꯃꯅ ꯑꯃ ꯆꯤꯡꯈꯠꯀꯗꯕ ꯅꯠꯇ꯭ꯔꯣ? ꯑꯗꯨ ꯁꯨꯛꯆꯤꯡ ꯆꯤꯡꯈꯠꯇꯕꯤꯗ ꯅꯣꯏꯕꯥꯅꯤꯅ ꯄꯨꯜꯂꯛꯄꯗꯒꯤ ꯅꯣꯏꯕꯥꯅꯤꯁꯦ ꯁꯨꯝ ꯅꯨꯡꯉꯥꯏꯕꯇꯪ ꯁꯤꯌꯔ ꯇꯧꯃꯤꯟꯅꯕ, ꯑꯃꯅ ꯑꯃꯕꯨ ꯆꯤꯡꯈꯠꯃꯤꯟꯅꯔꯒ ꯄꯨꯟꯁꯤꯗ ꯑꯐꯕ ꯃꯥꯏꯀꯩꯗ ꯆꯪꯃꯤꯟꯅꯗꯕ ꯑꯣꯏꯔꯒꯗꯤ ꯀꯃꯥꯏꯅꯅꯣꯕ ꯑꯁꯦꯡꯕ ꯃꯔꯨꯞꯅꯦꯅ ꯍꯥꯏꯗꯣꯏꯁꯦ? ꯅꯪ ꯑꯃꯨꯛꯇ ꯈꯟꯖꯧꯅꯦ, ꯑꯩꯅ ꯍꯥꯏꯕꯒ ꯇꯣꯛꯈ꯭ꯔꯣ, ꯅꯪ ꯅꯁꯥ ꯅꯇꯣꯝꯇ ꯈꯟꯖꯧꯅꯦ꯫ ꯁꯤꯅꯦꯕꯀꯣ ꯋꯥꯔꯤꯁꯦ, ꯏꯆꯤꯟ ꯏꯅꯥꯎꯁꯦ꯫ ꯁꯤꯗꯀꯣ ꯑꯩ ꯑꯃ ꯍꯥꯏꯒꯦ, ꯅꯣꯏꯅ ꯉꯁꯥꯏꯗꯒꯤ ꯍꯥꯏꯕ ꯃꯇꯝꯁꯤꯗꯀꯣ, ꯑꯗꯨ ꯑꯣꯏꯔꯗꯤ ꯈꯜꯂꯝꯕ ꯌꯥꯕ, ꯅꯣꯏ ꯅꯃꯥꯟꯅꯕꯁꯦ ꯏꯝꯄ꯭ꯔꯨꯞ ꯇꯧꯃꯤꯟꯅꯗ꯭ꯔꯦ ꯍꯥꯏꯁꯤꯅꯦꯀꯣ ꯅꯪꯒꯤꯁꯦ꯫ ꯑꯁ, ꯑꯗꯨ ꯑꯣꯏꯔꯗꯤ, ꯑꯁ, ꯑꯩ ꯏꯃꯥꯟꯅꯕꯁꯦ ꯌꯥꯝ ꯐꯠꯇ꯭ꯔꯦ, ꯑꯗꯨꯗꯤ ꯀꯃꯥꯏꯅ ꯇꯧꯗꯣꯏꯕ ꯈꯣꯠꯇꯣꯏꯕ, ꯑꯩꯁꯨ ꯐꯠꯇꯕ ꯏꯃꯥꯟꯅꯕ ꯑꯃ ꯑꯣꯏꯔꯦ, ꯁꯤꯗꯤ ꯌꯥꯔꯦ꯫ ꯅꯣꯏ ꯄꯨꯛꯅꯤꯡ ꯁꯣꯟꯊꯧ ꯍꯥꯏꯕ ꯅꯠꯇꯦꯕ, ꯑꯣꯏꯅ ꯊꯧꯅꯥ ꯑꯣꯏꯅ ꯍꯥꯞꯄꯣꯕ꯫ ꯅꯣꯏ ꯅꯃꯥꯟꯅꯕ ꯐꯠꯇ꯭ꯔꯦꯅ ꯍꯥꯏꯗꯣ, ꯑꯗꯨꯏꯗꯤ ꯐꯔꯦꯕ, ꯐꯒꯠꯃꯤꯟꯅꯔꯛꯑꯣꯕ꯫ ꯑꯁꯦꯡꯕ ꯃꯔꯨꯞ ꯑꯃ ꯑꯣꯏꯗ꯭ꯔꯦꯅ ꯍꯥꯏꯁꯦꯕ ꯍꯧꯖꯤꯛ, ꯑꯣꯏꯃꯤꯟꯅꯔꯛꯑꯣꯕ꯫ ꯑꯩꯒ ꯃꯥꯔꯇꯤꯟꯒ ꯔꯥꯍꯨꯜꯒꯁꯨ ꯑꯩꯈꯣꯏ ꯍꯥꯟꯅ ꯑꯐꯕ ꯃꯔꯨꯞꯅꯦꯅꯗꯤ ꯑꯩ ꯁꯨꯡꯈꯟ ꯈꯜꯂꯝꯗꯦꯅ꯫ ꯑꯩꯈꯣꯏ ꯍꯥꯟꯅꯗꯤ ꯀꯩꯗꯧꯔꯝꯃꯦ, ꯒꯦꯝꯒ ꯁꯥꯟꯅꯃꯤꯟꯅꯗꯅ, ꯖꯨꯠ ꯆꯥꯗꯕ ꯚꯤꯗꯤꯑꯣꯒ ꯁꯤꯌꯔ ꯇꯧꯅꯗꯅ, ꯑꯗꯩ ꯖꯄꯥꯟꯒꯤ ꯀꯣꯠꯀ ꯊꯥꯅꯗꯅ, ꯁꯤꯒꯨꯝꯕ ꯃꯌꯥꯝ ꯑꯩꯈꯣꯏꯁꯨ ꯑꯃꯅ ꯑꯃ ꯆꯤꯡꯈꯠꯅꯔꯝꯗꯦꯕ ꯀꯩꯁꯨ꯫ ꯑꯗꯨꯝ ꯑꯩꯈꯣꯏ ꯂꯥꯡꯗꯅ ꯈꯣꯠꯇꯅ ꯇꯧꯔ ꯂꯩꯔꯝꯃꯦꯕꯀꯣ, ꯏꯟꯈꯠꯂꯛꯄ ꯃꯇꯝ ꯑꯣꯏꯕꯒꯤ꯫ ꯑꯗꯨꯕꯨ ꯑꯩꯈꯣꯏꯅ ꯈꯤꯇꯪ ꯆꯍꯤ ꯑꯍꯟ ꯑꯣꯏꯁꯜꯂꯛꯄ, ꯈꯤꯇꯪ ꯃꯦꯆꯔ ꯑꯣꯏꯁꯜꯂꯛꯄ ꯇꯥꯏꯃꯤꯡꯁꯤꯗꯗꯤ, ꯑꯣ, ꯁꯤꯗꯤ ꯁꯣꯏꯔꯒ ꯂꯩꯔꯝꯃꯦꯀꯣꯅ ꯑꯃꯅ ꯑꯃ ꯆꯤꯡꯈꯠꯃꯤꯟꯅꯔꯛꯄꯅꯦꯕ꯫ ꯁꯤ ꯌꯥꯔꯤ ꯅꯠꯇ꯭ꯔꯕ? ꯑꯩꯅ ꯍꯥꯏꯕꯗꯣ ꯊꯧꯅꯥ ꯑꯣꯏꯅ ꯍꯥꯞꯄꯣꯕ꯫ ꯑꯗꯨ ꯑꯣꯏꯔꯗꯤ ꯅꯪ ꯍꯧꯖꯤꯛ ꯇꯤꯟꯅꯔꯤꯕ ꯅꯃꯥꯟꯅꯕꯗꯣ, "ꯏꯇꯥꯎ, ꯅꯪ ꯇꯤꯟꯅꯔꯒꯨꯝꯁꯦ, ꯑꯩꯈꯣꯏ ꯏꯕꯥꯅꯤ ꯀꯔꯤꯝ ꯀꯥꯟꯅꯗ꯭ꯔꯦꯅ" ꯍꯥꯏꯕ ꯅꯠꯇꯦꯕ꯫ "ꯏꯇꯥꯎ, ꯑꯩꯈꯣꯏ ꯐꯒꯠꯃꯤꯟꯅꯔꯁꯦꯅ" ꯑꯣꯏꯅ ꯍꯥꯏꯌꯣꯕ꯫ ꯑꯗꯨ ꯑꯣꯏꯔꯒꯗꯤ ꯑꯁꯦꯡꯕ ꯃꯔꯨꯞ ꯑꯃ ꯑꯣꯏꯔꯛꯑꯅꯦꯕ ꯁꯨꯡꯁꯣꯏ ꯁꯣꯏꯗꯕꯤꯗ꯫ ꯍꯥꯟꯅꯗꯒꯤꯁꯨ ꯇꯤꯟꯅꯔꯒ ꯂꯩꯔꯕꯅꯤꯅ ꯅꯣꯏꯗꯤ, ꯑꯗꯩꯗꯤ ꯅꯨꯡꯁꯤꯅꯔꯒ ꯄ꯭ꯔꯦꯝ ꯑꯃꯁꯨ ꯂꯩꯗꯤ ꯁꯨꯡꯁꯣꯏ ꯁꯣꯏꯗꯕꯤ ꯂꯩꯅꯔꯝꯃꯗꯕꯅꯦꯕ꯫ ꯑꯗꯨ ꯑꯣꯏꯔꯒꯗꯤ ꯑꯃꯨꯛ ꯍꯦꯟꯅ ꯑꯦꯗꯚꯥꯟꯇꯦꯖꯇꯣ ꯂꯩꯔꯕꯅꯦꯕ꯫ ꯅꯪ ꯃꯤ ꯑꯇꯣꯞꯄ ꯃꯤꯅꯧ ꯑꯃꯗ ꯍꯦꯛꯇ, "ꯑꯁ, ꯂꯥꯛꯑꯣ, ꯑꯩꯈꯣꯏ ꯏꯕꯥꯅꯤ ꯏꯝꯄ꯭ꯔꯨꯞ ꯇꯧꯃꯤꯟꯅꯔꯁꯦ" ꯍꯥꯏꯗꯣꯏ ꯅꯠꯇꯦꯕ꯫ ꯅꯪꯒ ꯍꯥꯟꯅꯗꯒꯤ ꯈꯪꯅꯔꯒ ꯅꯣꯏꯕꯥꯅꯤꯁꯦ ꯄ꯭ꯔꯦꯝ ꯑꯃ, ꯅꯨꯡꯁꯤꯅꯕ ꯑꯃ ꯂꯩꯔꯒꯗꯅꯦꯕ꯫ ꯁꯤ ꯑꯣꯏꯔꯒꯗꯤ ꯌꯦꯡꯉꯣꯕ, ꯊꯧꯅꯥ ꯑꯣꯏꯅ ꯍꯥꯞꯇ꯭ꯔꯥ? "ꯑꯦ, ꯏꯃꯥꯟꯅꯕꯁꯤ ꯏꯝꯄ꯭ꯔꯨꯞ ꯇꯧꯃꯤꯟꯅꯕ ꯌꯥꯔꯦꯅ"꯫ ꯁꯤꯅꯦꯕ ꯏꯆꯤꯟ ꯏꯅꯥꯎꯁꯦ ꯑꯩꯅ ꯍꯥꯏꯔꯤꯅꯦ꯫ ꯁꯦ, ꯏꯃꯥꯟꯅꯕꯁꯦ ꯌꯥꯝ ꯊꯤꯅ ꯏꯝꯄꯣꯔꯇꯦꯟ ꯑꯣꯏꯀꯣ꯫ ꯑꯩꯈꯣꯏꯒꯤ ꯈꯪꯅꯕ ꯅꯨꯄꯤ ꯑꯃ ꯏꯝꯄꯣꯔꯇꯦꯟ ꯌꯥꯝ ꯑꯣꯏꯔꯦꯀꯣ꯫ ꯑꯩꯈꯣꯏꯅ ꯇꯧꯕ ꯊꯕꯛ ꯑꯃ ꯌꯥꯝ ꯏꯝꯄꯣꯔꯇꯦꯟ ꯑꯣꯏꯔꯦꯀꯣ꯫ ꯑꯗꯩꯗꯤ ꯐꯦꯃꯤꯂꯤꯁꯨ ꯏꯝꯄꯣꯔꯇꯦꯟ ꯑꯣꯏ꯫ ꯐꯦꯃꯤꯂꯤꯁꯤꯗꯤ ꯍꯥꯟꯅꯗꯒꯤ ꯂꯩꯔꯝꯃꯕ ꯄꯣꯠꯅꯤꯀꯣ꯫ ꯑꯩꯈꯣꯏꯅ ꯁꯦꯂꯦꯛ ꯇꯧꯒꯗꯕꯗꯤ ꯍꯥꯏꯕꯅꯤꯀꯣ꯫ ꯏꯃꯥꯟꯅꯕ ꯂꯩꯔꯦ, ꯑꯩꯈꯣꯏ ꯈꯪꯅꯕ ꯅꯨꯄꯤ ꯂꯩꯔꯦ, ꯑꯗꯩꯗꯤ ꯏꯁꯥꯅ ꯇꯧꯕ ꯊꯕꯛꯁꯦ, ꯁꯤ ꯑꯍꯨꯝꯁꯦ ꯌꯥꯝ ꯊꯤꯅ ꯏꯝꯄꯣꯔꯇꯦꯟ ꯑꯣꯏꯕ ꯄꯣꯠꯅꯦꯕꯀꯣ꯫ ꯑꯗꯨꯅ ꯁꯤꯁꯦ ꯁꯦꯂꯦꯛ ꯇꯧꯕ, ꯆꯨꯁ ꯇꯧꯕ ꯃꯇꯝꯗꯗꯤ ꯌꯥꯝ ꯍꯩꯁꯤꯡꯅ ꯆꯨꯁ ꯇꯧꯒꯗꯕꯅꯦꯕꯀꯣ꯫ ꯑꯩꯈꯣꯏꯅ ꯁꯤꯈꯩꯁꯤꯗꯤ ꯐꯠꯇ꯭ꯔꯗꯤ, ꯅꯪ ꯅꯨꯄꯤ ꯐꯠꯇ꯭ꯔꯗꯤ ꯅꯪ ꯄꯨꯟꯁꯤ ꯋꯥꯅꯤ, ꯅꯃꯥꯟꯅꯕ ꯐꯠꯇ꯭ꯔꯁꯨ ꯋꯥꯅꯤ, ꯅꯪ ꯊꯕꯛꯇꯣ ꯅꯪꯅ ꯇꯧꯅꯤꯡꯗꯕ ꯊꯕꯛ ꯑꯣꯏꯔꯒꯁꯨ ꯑꯗꯨꯝ ꯋꯥꯅꯦꯕ꯫ ꯁꯤ ꯑꯍꯨꯝꯁꯦ ꯑꯃ ꯋꯥꯠꯄ ꯃꯇꯝꯗꯁꯨ ꯅꯪ ꯀꯩꯁꯨ ꯅꯨꯡꯉꯥꯏꯔꯣꯏꯕ꯫ ꯑꯗꯨꯝ ꯑꯍꯨꯝꯃꯛ ꯄꯥꯝꯗ꯭ꯔꯅꯦ? ꯅꯪ ꯅꯨꯄꯤ ꯑꯐꯕꯁꯨ ꯄꯥꯝꯃꯝꯒꯅꯤ, ꯅꯪ ꯅꯃꯥꯟꯅꯕ ꯑꯐꯕꯁꯨ ꯄꯥꯝꯃꯝꯒꯅꯤ, ꯊꯕꯛ ꯅꯪꯅ ꯄꯥꯝꯖꯕ ꯊꯕꯛ ꯇꯧꯕꯁꯨ ꯄꯥꯝꯃꯝꯒꯅꯤ꯫ ꯑꯍꯨꯝꯃꯛ ꯄꯥꯝꯃꯦꯕ ꯑꯩꯁꯨ꯫ ꯑꯗꯨꯏꯗꯤ ꯑꯍꯨꯝꯃꯛꯁꯦ ꯗꯦꯕꯂꯞ ꯇꯧꯅꯕ, ꯐꯖꯅ ꯏꯝꯄ꯭ꯔꯨꯞ ꯇꯧꯅꯕ ꯍꯣꯠꯅꯁꯦꯕ ꯑꯩꯅ ꯍꯥꯏꯕꯗꯤ꯫ ꯅꯪ ꯅꯃꯥꯟꯅꯕꯁꯤꯅꯦꯕ, ꯅꯨꯄꯤꯗꯤ ꯇꯁꯦꯡꯅ ꯀꯥꯏꯅꯈꯤꯕꯕꯨ ꯌꯥꯏ, ꯑꯃ ꯁꯤꯟ ꯁꯤꯟꯗꯅ꯫ ꯅꯃꯥꯟꯅꯕꯗꯤ ꯑꯌꯥꯝꯕ ꯃꯇꯝꯗ ꯈꯠꯅ ꯆꯩꯅꯕ ꯄꯥꯡ ꯊꯣꯛꯑꯦ, ꯑꯗꯨꯝ ꯇꯤꯟꯅꯔꯒ ꯂꯩꯅꯦꯕ꯫ ꯑꯗꯨ ꯑꯣꯏꯔꯒꯗꯤ ꯅꯣꯏꯕꯥꯅꯤꯁꯦ ꯏꯝꯄ꯭ꯔꯨꯞ ꯇꯧꯃꯤꯟꯅꯔꯒꯗꯤ ꯀꯌꯥꯝ ꯍꯦꯟꯅ ꯀꯥꯟꯅꯒꯅꯤ ꯍꯥꯏꯕꯗꯣ ꯌꯦꯡꯉꯣꯕ꯫ ꯁꯤꯅꯤꯀꯣ, ꯅꯃꯥꯟꯅꯕꯗꯣ ꯅꯪꯒ ꯅꯨꯡꯉꯥꯏꯃꯤꯟꯅꯕ ꯈꯛ ꯑꯣꯏꯔꯗꯤ ꯌꯥꯔꯔꯣꯏ, ꯆꯥꯎꯈꯠꯃꯤꯟꯅꯁꯦ ꯍꯥꯏꯌꯣꯕ, ꯑꯃꯅ ꯑꯃ ꯆꯤꯡꯈꯠꯃꯤꯟꯅꯔꯣꯕ꯫ ꯑꯁꯣꯏꯕ ꯃꯇꯝꯗꯒ ꯑꯗꯨꯝ ꯍꯥꯏꯌꯣꯕ꯫ ꯃꯥꯔꯇꯤꯟꯒꯤ ꯑꯁꯣꯏꯕꯗ ꯑꯩꯅ ꯍꯥꯏꯕ ꯌꯥꯎꯅꯤ, ꯔꯥꯍꯨꯜꯒꯤ ꯑꯁꯣꯏꯕꯗ ꯑꯩꯅ ꯍꯥꯏꯕ ꯌꯥꯎꯅꯤ, ꯑꯩꯒꯤ ꯑꯁꯣꯏꯕꯗ ꯃꯥꯔꯇꯤꯟꯅ ꯍꯥꯏꯔꯛꯄ ꯌꯥꯎꯒꯅꯤ꯫ ꯑꯩꯅ ꯑꯦꯛꯖꯥꯝꯄꯜ ꯄꯤꯁꯟꯕ ꯋꯥꯅꯦꯕ꯫ ꯅꯣꯏꯒꯤ ꯃꯔꯛꯇꯁꯨ ꯑꯗꯨꯝ ꯅꯪ ꯅꯃꯥꯟꯅꯕ ꯏꯝꯄ꯭ꯔꯨꯞ ꯇꯧꯃꯤꯟꯅꯕ ꯌꯥꯎꯔꯝꯒꯅꯤꯀꯣ, ꯑꯗꯨ ꯑꯣꯏꯗꯤ ꯌꯥꯝ ꯊꯤ ꯐꯔꯦ, ꯌꯥꯝ ꯊꯤ ꯑꯇꯥꯡꯕꯅꯦ ꯑꯗꯨꯒꯨꯝꯕꯗꯣ꯫ ꯊꯣꯛꯇꯕꯅꯦ ꯄꯥꯛꯅ꯫ ꯑꯩꯁꯨ ꯃꯉꯥꯏꯔꯦ, ꯃꯥꯔꯇꯤꯟ ꯔꯥꯍꯨꯜ ꯍꯥꯏꯁꯤꯅꯦ, ꯑꯇꯩ ꯀꯥ ꯍꯦꯟꯅ ꯀꯩꯁꯨ ꯍꯦꯟꯅ ꯏꯝꯄ꯭ꯔꯨꯞ ꯇꯧꯃꯤꯟꯅꯁꯦ ꯍꯥꯏꯕꯗꯤ ꯂꯩ, ꯑꯗꯨꯕꯨ ꯍꯦꯛꯇ ꯆꯪꯉꯨꯕ ꯃꯇꯝꯗ ꯌꯥꯗꯦꯕ꯫ ꯐꯣꯔ ꯑꯦꯛꯖꯥꯝꯄꯜ, ꯏꯝꯄ꯭ꯔꯨꯞ ꯇꯧꯃꯤꯟꯅꯧ ꯍꯥꯏꯕꯕꯨ ꯑꯩꯒ ꯖꯤꯝ ꯁꯥꯟꯅꯔꯤꯗꯣ, ꯙꯅꯔꯥꯖꯇꯣ, ꯑꯩꯅ ꯃꯥꯁꯦ ꯖꯤꯝ ꯅꯝꯗꯅ ꯁꯥꯟꯅꯍꯜꯂꯤꯅꯦ꯫ ꯇꯁꯦꯡꯅꯀꯣ, ꯃꯥ ꯃꯁꯥꯅ ꯉꯍꯥꯟ ꯍꯥꯏꯔꯕꯅꯦ ꯑꯩꯉꯣꯟꯗ ꯖꯤꯝ ꯁꯥꯟꯅ ꯀꯨꯏꯗ꯭ꯔꯤ, ꯅꯨꯃꯤꯠ ꯅꯤꯅꯤ ꯍꯨꯝꯅꯤꯒꯤ ꯃꯃꯥꯡꯗ ꯁꯤꯒꯤ ꯚꯤꯗꯤꯑꯣꯁꯦ ꯑꯩ ꯅꯝꯒꯦꯅ ꯈꯜꯂꯛꯄꯗ ꯑꯩ ꯃꯉꯣꯟꯗꯁꯨ ꯋꯥꯍꯪ ꯀꯩꯀꯥ ꯈꯔ ꯍꯪꯕ ꯍꯥꯏꯇꯥꯔꯦ꯫ ꯑꯗ ꯃꯥꯅ, "ꯅꯪꯅꯅꯤꯉꯣ ꯑꯩ ꯖꯤꯝ ꯁꯥꯟꯅ ꯍꯧꯍꯟꯈ꯭ꯔꯤꯁꯦ ꯈꯣꯠꯈ꯭ꯔꯤꯁꯦ, ꯅꯠꯇ꯭ꯔꯗꯤ ꯑꯩ ꯊꯣꯛ ꯃꯣꯛ ꯇꯧꯔꯒ, ꯍꯥꯏꯗꯤ ꯑꯗꯨꯝ ꯑꯦꯛꯁꯀ꯭ꯌꯨꯁ ꯇꯧꯔꯒ ꯍꯌꯦꯡ ꯍꯪꯆꯤꯠ ꯃꯊꯪꯗꯒꯤ ꯑꯗꯨ ꯑꯗꯥ ꯇꯧꯔ ꯂꯩꯒꯗꯕꯅꯦꯅ"꯫ ꯑꯗꯣ ꯑꯩꯅ ꯑꯃꯨꯛꯇꯤ ꯍꯥꯏꯌꯦ, "ꯑꯩꯅꯗꯤ ꯅꯠꯇꯦ, ꯑꯩꯅ ꯅꯉꯣꯟꯗ ꯍꯦꯜꯞ ꯇꯧꯕꯤꯕꯅꯦ, ꯅꯪ ꯅꯁꯥꯅꯅꯦ ꯆꯦꯟꯖ ꯇꯧꯔꯤꯗꯣꯅ"꯫ ꯑꯩꯈꯣꯏ ꯏꯁꯥꯅꯅꯦꯕ ꯗꯤꯁꯤꯖꯟ ꯂꯧꯔꯒ ꯆꯦꯟꯖ ꯇꯧꯖꯔꯛꯇꯣꯏꯁꯦ꯫ ꯅꯪ ꯅꯃꯥꯟꯅꯕꯗꯨꯁꯨ ꯅꯪꯅ ꯍꯣꯡꯗꯣꯛꯄꯗꯤ ꯉꯝꯃꯣꯏꯕ, ꯑꯗꯣ ꯍꯣꯡꯗꯣꯛꯅꯕꯗꯒꯤ ꯈꯤꯇꯪ ꯍꯥꯏꯕꯤꯌꯨ ꯍꯥꯏꯕꯅꯦꯕ꯫ ꯁꯤꯅꯤꯀꯣ ꯏꯆꯤꯜ ꯏꯅꯥꯎ ꯃꯌꯥꯝ, ꯁ꯭ꯋꯥꯏꯗ ꯂꯣꯏꯁꯤꯟꯖꯔꯛꯑꯒꯦ꯫ ꯁꯨꯝ ꯍꯥꯏꯁꯤꯅꯤ, ꯏꯃꯥꯟꯅꯕꯁꯦꯀꯣ, ꯏꯝꯄ꯭ꯔꯨꯞ ꯇꯧꯃꯤꯟꯅꯧ, ꯏꯝꯄ꯭ꯔꯨꯞ ꯇꯧꯃꯤꯟꯅꯧ꯫ ꯂꯣꯏꯁꯤꯜꯂꯒꯦ ꯉꯁꯤꯒꯤꯗꯤ, ꯀꯥꯏꯅꯔꯁꯦ, ꯃꯊꯪ ꯚꯤꯗꯤꯑꯣꯗ ꯑꯃꯨꯛ ꯊꯦꯡꯅꯔꯁꯦ꯫